ꯃꯁꯥꯗ ꯁꯥꯒꯠꯈꯤꯕ ꯁꯛꯇꯝ ꯃꯤꯇꯝ ꯃꯪꯂꯥꯟꯗ ꯈꯛꯇꯃꯛ ꯎꯖꯕ ꯐꯪꯖꯩ ꯋꯥꯈꯜꯒꯤ ꯂꯩꯕꯥꯛꯇ ꯁꯥꯒꯠꯈꯤꯕ ꯃꯃꯤꯁꯤꯡ ꯇꯥꯏꯕꯪꯒꯤ ꯂꯩꯃꯥꯏꯗ ꯈꯛ ꯐꯥꯎꯒꯠꯂꯛꯄ ꯉꯝꯗꯦ ꯋꯥꯍꯪ ꯄꯥꯎꯈꯨꯝꯅ ꯆꯅꯩꯅꯔꯕꯗ ꯌꯦꯠꯁꯤꯟꯅꯔꯕꯗ ꯈꯟꯗꯣꯛꯄ ꯉꯝꯗ꯭ꯔꯗꯨꯅ ꯄꯥꯎꯈꯣꯡ ꯑꯣꯜꯂꯔꯦ ꯂꯩꯃꯅ ꯃꯣꯏ ꯄꯥꯎ ꯐꯣꯟꯗꯣ ꯁꯅꯥꯖꯥꯎꯕꯒꯤ ꯄꯥꯕꯨꯡꯗ ꯑꯃꯨꯛꯇ ꯇꯧꯈꯣ ꯃꯃꯥ ꯅꯆꯥꯅꯨꯄꯤꯅ ꯍꯥꯏꯔꯤꯁꯤꯕꯨ ꯍꯣ ꯍꯧꯖꯤꯛꯇꯤ ꯃꯁꯥꯅꯁꯨꯅꯦ ꯋꯥꯈꯜ ꯇꯥꯖꯔꯝꯃꯅꯤ ꯀꯩꯅꯣ ꯃꯁꯥꯅ ꯌꯥꯔꯤꯉꯩꯁꯤꯗꯅꯦ ꯍꯦꯛꯇ ꯁꯠ ꯁꯠ ꯇꯧꯍꯧꯔꯗꯧꯅꯤ ꯍꯟꯗꯛꯀꯤ ꯄꯥꯡꯈꯠꯂꯛꯄꯁꯤꯗ ꯀꯗꯥꯏ ꯆꯠꯈ꯭ꯔꯦ ꯐꯣꯟꯗꯨꯅ ꯑꯁꯤ ꯍꯥꯏꯔꯗꯨꯅ ꯃꯄꯨꯔꯣꯏꯕꯒꯤ ꯐꯨꯔꯤꯠꯈꯥꯎ ꯑꯗꯨ ꯃꯈꯨꯠꯇꯨ ꯍꯨꯝꯖꯤꯟꯗꯨꯅ ꯐꯣꯟꯗꯨ ꯂꯧꯊꯣꯛꯇꯨꯅ ꯔꯥꯖꯦꯟꯗ ꯐꯣꯟ ꯇꯧꯏ ꯔꯥꯖꯦꯟꯅ ꯍꯜꯂꯣ ꯁ꯭ꯌꯥꯝ ꯑꯩꯁꯨꯅꯦ ꯅꯪꯉꯣꯟꯗ ꯐꯣꯟ ꯑꯃꯨꯛꯇ ꯇꯧꯔꯛꯀꯦ ꯇꯧꯔꯤꯕꯅꯤ ꯑꯉꯥꯡꯁꯤꯡ ꯍꯥꯏꯗꯅ ꯁꯨꯝ ꯂꯩꯕꯁꯦ ꯌꯥꯕ ꯅꯠꯇ꯭ꯔꯦ ꯅꯈꯣꯏꯒꯤꯁꯨ ꯃꯉꯥꯏ ꯑꯩꯈꯣꯏꯒꯤꯁꯨ ꯃꯉꯥꯏ ꯇꯁꯦꯡꯅ ꯃꯣꯏꯅ ꯂꯨꯍꯣꯡꯕꯁꯦ ꯌꯥꯝ ꯈꯨꯗꯣꯡ ꯆꯥꯔꯔꯣꯏ ꯍꯥꯏꯔꯒꯅ ꯇꯣꯛꯄꯅ ꯐꯔꯗ꯭ꯔꯥ ꯈꯪꯗꯦ ꯂꯨꯍꯣꯡꯅꯤ ꯍꯥꯏꯗꯅꯅꯦ ꯅꯤꯟꯕ ꯍꯧꯔꯛꯏꯕꯁꯦ ꯀꯨꯏꯔꯦ ꯑꯩꯁꯨ ꯏꯀꯥꯏꯔꯦꯅꯦ ꯗꯥꯗꯥ ꯑꯩꯅꯤ ꯂꯩꯃꯅꯦ ꯏꯍꯦ ꯂꯩꯃ ꯅꯪ ꯑꯣꯏꯔꯦ ꯅꯪ ꯑꯣꯏꯔꯕꯁꯨ ꯀꯩꯁꯨ ꯀꯥꯏꯗꯦ ꯍꯥꯏꯔꯤꯕ ꯋꯥꯁꯦ ꯑꯉꯥꯡꯁꯤꯡꯁꯦ ꯆꯍꯤꯁꯨ ꯌꯥꯔꯛꯇ꯭ꯔꯕꯅꯤ ꯑꯩꯈꯣꯏꯅ ꯅꯝꯐꯨ ꯁꯥꯐꯨ ꯇꯧꯕ ꯍꯥꯏꯕꯗꯨꯁꯨ ꯄꯥꯝꯗꯦꯗꯣ ꯗꯥꯗꯗꯤ ꯋꯥꯈꯜꯁꯦ ꯃꯅꯤꯡ ꯌꯥꯝ ꯍꯟꯕꯤꯔꯝꯃꯦꯅ ꯑꯩꯕꯨ ꯍꯥꯏꯖꯒꯦꯅ ꯇꯧꯔꯛꯂꯤꯕ ꯋꯥꯁꯤꯕꯨ ꯂꯩꯃ ꯀꯔꯤꯁꯨ ꯀꯥꯏꯗꯦ ꯀꯩꯝꯇ ꯆꯤꯡꯅꯗꯅꯅꯦ ꯍꯦꯛꯇ ꯍꯥꯏꯌꯨꯅꯦ ꯂꯩꯃ ꯈꯣꯟꯖꯦꯜꯗ ꯍꯔꯥꯎꯕꯒꯤ ꯈꯣꯟꯖꯦꯜ ꯑꯃ ꯂꯣꯏꯅꯔꯗꯨꯅ ꯍꯥꯏꯔꯛꯏ ꯗꯥꯗꯥ ꯏꯆꯥ ꯅꯨꯄꯤꯅ ꯂꯨꯍꯣꯡꯕꯁꯦ ꯌꯥꯔꯦ ꯍꯥꯏꯔꯛꯏ ꯍꯩ ꯀꯔꯤꯅꯣꯅꯦꯍꯦ ꯂꯩꯃ ꯑꯁꯦꯡꯕꯔꯅꯦ ꯇꯥꯕꯗ ꯅꯨꯡꯉꯥꯏꯅꯦꯍꯦ ꯗꯥꯗꯥ ꯁꯤꯕꯨ ꯐꯥꯒꯤ ꯇꯧꯕ ꯌꯥꯕꯁꯤ ꯉꯥꯏꯔꯦ ꯏꯁ ꯑꯣꯟꯊꯣꯛꯅ ꯅꯨꯡꯉꯥꯏꯖꯈ꯭ꯔꯦꯗ ꯂꯩꯃ ꯉꯥꯏꯕ ꯌꯥꯕ ꯉꯥꯏꯔꯕꯅꯤꯅꯅꯦ ꯍꯧꯖꯤꯛꯇꯤ ꯌꯥꯝ ꯀꯥ ꯍꯦꯟꯅ ꯊꯦꯡꯊꯕꯒꯤ ꯗꯔꯀꯥꯔ ꯂꯩꯇ꯭ꯔꯦꯀꯣ ꯍꯌꯦꯡꯁꯦ ꯍꯦꯛꯇ ꯂꯥꯛꯑꯒꯅꯦ ꯅꯨꯃꯤꯠ ꯊꯥ ꯍꯦꯛꯇ ꯂꯦꯞꯊꯣꯛꯅꯔꯁꯤ ꯃꯥꯅꯤ ꯗꯥꯗꯥ ꯍꯌꯦꯡꯗꯣ ꯍꯦꯛꯇ ꯉꯟꯅ ꯂꯥꯛꯄꯤꯔꯣ ꯑꯉꯥꯡꯒꯤ ꯀꯨꯊꯤꯗꯨꯁꯨ ꯄꯥꯏꯕꯤꯔꯛꯑꯣ ꯑꯗꯨꯒꯅꯦ ꯃꯇꯝ ꯂꯦꯞꯅꯅꯕ ꯍꯣꯏ ꯑꯗꯨꯅ ꯐꯔꯦ ꯗꯥꯗꯥ ꯃꯈꯣꯏ ꯄꯥꯎꯡ ꯄꯥꯏꯍꯟꯖꯔꯛꯈꯣ ꯍꯥꯏꯕ꯭ꯔꯣ ꯌꯥꯔꯦ ꯍꯌꯦꯡ ꯑꯣꯏꯅ ꯂꯥꯛꯑꯒꯅꯦ ꯋꯥꯔꯤ ꯁꯥꯔꯒꯦ ꯑꯗꯨꯗꯤ ꯊꯝꯖꯔꯒꯦꯀꯣ ꯗꯥꯗꯥ ꯑꯁꯨꯝꯅ ꯐꯣꯟꯗꯨ ꯊꯝꯅꯈ꯭ꯔꯦ ꯔꯥꯖꯦꯟ ꯃꯆꯥꯗ ꯍꯥꯏꯒꯦ ꯈꯟꯅ ꯃꯆꯥꯒꯤ ꯃꯅꯥꯛꯇ ꯂꯥꯛꯏ ꯁꯅꯥꯖꯥꯎꯕ ꯊꯕꯛ ꯍꯜꯂꯛꯄꯒꯤ ꯃꯥꯒꯤ ꯐꯃꯨꯡ ꯑꯗꯨꯗ ꯂꯣꯡꯅ ꯍꯦꯛꯇ ꯍꯤꯞꯊꯗꯨꯅ ꯂꯩꯔꯝꯃꯤ ꯇꯨꯝꯊꯕꯃꯛꯇꯤ ꯅꯠꯇꯦ ꯔꯥꯖꯦꯟ ꯃꯆꯥꯒꯤ ꯃꯇꯧ ꯑꯗꯨꯗ ꯂꯛꯅꯅꯤꯡꯕ ꯄꯣꯛꯂꯛꯂꯤ ꯁꯅꯥꯖꯥꯎꯕꯣ ꯅꯪꯕꯨ ꯇꯨꯝꯃꯕ꯭ꯔꯅꯦꯍꯦ ꯁꯅꯥꯖꯥꯎꯕ ꯃꯄꯥꯅ ꯀꯧꯔꯛꯄꯗꯨ ꯇꯥꯕꯗꯒꯤ ꯍꯤꯞꯂꯝꯕꯗꯨ ꯍꯧꯒꯠꯇꯨꯅ ꯐꯃꯨꯡ ꯑꯗꯨꯗ ꯃꯈꯣꯡꯗꯨ ꯌꯥꯟꯊꯗꯨꯅ ꯐꯝꯃꯤ ꯔꯥꯖꯦꯟ ꯃꯆꯥꯒꯤ ꯀꯥꯗ ꯆꯪꯂꯛꯇꯨꯅ ꯏꯍꯦ ꯑꯩꯗꯤ ꯅꯪ ꯇꯨꯝꯃꯝꯃꯗ꯭ꯔꯥ ꯍꯥꯏꯗꯅ ꯍꯧꯅ ꯀꯧꯔꯤꯅꯤꯅꯦ ꯄꯥꯕꯨꯡ ꯀꯩ ꯍꯥꯏꯒꯦ ꯁꯤꯅꯤꯗ ꯄꯥꯕꯨꯡꯁꯦ ꯅꯪꯉꯣꯟꯗ ꯀꯩꯅꯣꯝꯇ ꯍꯥꯏꯒꯦꯅ ꯇꯧꯕꯅꯤꯅꯦ ꯀꯥꯔꯛꯇ꯭ꯔꯁꯨ ꯄꯥꯕꯨꯡꯅ ꯍꯥꯏꯅꯤꯡꯕꯗꯣ ꯐꯣꯟ ꯇꯧꯔꯛꯑꯒ ꯀꯣꯛ ꯍꯥꯏꯔꯛꯄ ꯌꯥꯗ꯭ꯔꯣ ꯋꯥꯅꯕ ꯑꯩ ꯀꯨꯝꯃꯁꯨ ꯌꯥꯕꯁꯤꯕꯨ ꯁꯤꯁꯨꯅꯦ ꯁꯥꯖꯦꯜ ꯃꯈꯜ ꯑꯃꯅꯤꯅꯦꯍꯦ ꯍꯧꯖꯤꯛꯀꯥꯟꯗꯤ ꯌꯨꯝꯁꯤꯡꯁꯦ ꯃꯊꯛ ꯃꯈꯥ ꯂꯣꯏꯅ ꯂꯩꯅꯔꯕꯅꯤꯅ ꯃꯊꯛꯇ ꯂꯩꯕ ꯃꯤꯅ ꯃꯈꯥꯗ ꯀꯨꯝꯅꯤꯡꯗ꯭ꯔꯦ ꯃꯈꯥꯗ ꯂꯩꯕ ꯃꯤꯗꯨꯅ ꯃꯊꯛꯇ ꯀꯥꯅꯤꯡꯗ꯭ꯔꯦ ꯐꯣꯟꯗ ꯑꯣꯏꯅ ꯂꯣꯏꯅ ꯄꯥꯎꯊꯥꯡ ꯍꯥꯏꯅꯔꯦ ꯃꯁꯤꯅꯔ ꯈꯪꯗ꯭ꯔꯦꯗ ꯅꯨꯡꯁꯤꯅꯕꯒꯤ ꯆꯥꯡ ꯃꯔꯤꯁꯤꯁꯨꯅꯦ ꯍꯟꯊꯔꯤꯕꯁꯦ ꯃꯤꯑꯣꯏꯕ ꯑꯩꯈꯣꯏꯁꯦ ꯌꯥꯔꯤꯕ ꯃꯈꯩꯗꯤ ꯎꯅꯔꯒ ꯍꯥꯏꯅꯤꯡꯕ ꯋꯥꯁꯦ ꯍꯥꯏꯅꯕꯅ ꯐꯩ ꯁꯛ ꯃꯥꯏ ꯎꯅꯗꯕ ꯍꯥꯏꯕꯗꯗꯤ ꯐꯥꯒꯤ ꯑꯣꯏꯅ ꯍꯥꯏꯕ ꯑꯗꯨꯒꯨꯝꯕ ꯋꯥꯗꯨꯁꯨꯅꯦ ꯎꯁꯤꯠꯇꯕ ꯑꯃꯅꯤ ꯍꯥꯏꯅ ꯍꯦꯛꯇ ꯂꯧꯏ ꯁꯛ ꯎꯅꯔꯗꯤ ꯉꯥꯡꯅꯤꯡꯕ ꯍꯥꯏꯅꯤꯡꯕꯗꯣ ꯈꯔꯗꯤ ꯕꯜ ꯂꯩꯗꯅ ꯀꯣꯏꯅ ꯉꯥꯡꯗ꯭ꯔꯁꯨ ꯄꯥꯕꯨꯡꯅ ꯍꯥꯏꯅꯤꯡꯉꯤꯕ ꯋꯥꯗꯣ ꯀꯩꯅꯣ ꯍꯦꯛꯇ ꯍꯥꯏꯕꯤꯔꯛꯎ ꯔꯥꯖꯦꯟ ꯁꯣꯔ ꯁꯥꯡꯅ ꯑꯃꯨꯛꯇꯪ ꯍꯣꯟꯗꯣꯛꯏ ꯏꯕꯦꯝꯃ ꯈꯨꯁꯤꯒꯤ ꯃꯃꯥꯗꯣ ꯐꯣꯟ ꯇꯧꯔꯛꯑꯝꯃꯤ ꯁꯅꯥꯖꯥꯎꯕ ꯋꯥꯍꯪꯗꯤ ꯍꯪꯂꯛꯇꯦ ꯑꯗꯨꯕꯨ ꯃꯄꯥꯅ ꯉꯥꯏꯍꯥꯛꯀꯤ ꯃꯃꯥꯡꯗ ꯀꯣꯏꯅ ꯉꯥꯡꯈꯤꯕ ꯋꯥꯉꯥꯡ ꯉꯔꯥꯡ ꯅꯍꯥꯟꯗꯒꯤ ꯇꯧꯔꯛꯂꯤꯕ ꯃꯑꯣꯡ ꯑꯗꯨꯗ ꯃꯁꯥꯗꯨ ꯄꯪꯆꯤꯡꯗ ꯆꯤꯡꯅꯈ꯭ꯔꯦ ꯍꯥꯏꯔꯛꯏꯕ ꯋꯥꯁꯤꯕꯨ ꯄꯥꯕꯨꯡꯅ ꯀꯝꯗꯧꯅ ꯍꯥꯏꯒꯗꯕꯅꯣ ꯈꯪꯗ꯭ꯔꯦꯅꯦꯍꯦ ꯁꯅꯥꯖꯥꯎꯕ ꯅꯨꯡꯉꯥꯏꯇꯅ ꯈꯨꯝꯂꯛꯏ ꯄꯥꯕꯨꯡ ꯃꯥꯅ ꯌꯥꯔꯛꯇ꯭ꯔꯕ꯭ꯔꯥ ꯀꯩꯁꯨ ꯀꯥꯏꯗꯦ ꯃꯥꯅ ꯅꯨꯡꯁꯤꯕ ꯑꯃꯒꯤꯗꯃꯛꯇ ꯑꯗꯨꯝꯅ ꯀꯠꯊꯣꯛꯄꯗꯤ ꯉꯝꯂꯒ ꯑꯩꯅꯗꯤ ꯀꯔꯤꯒꯤ ꯉꯝꯃꯣꯏ ꯑꯩꯁꯨ ꯄꯨꯟꯁꯤ ꯆꯨꯞꯄꯁꯦ ꯂꯨꯍꯣꯡꯗꯅ ꯂꯩꯖꯔꯒꯦ ꯄꯥꯕꯨꯡ ꯏꯄꯥꯅ ꯍꯣꯡꯗꯕ ꯌꯥꯔꯣꯏ ꯍꯥꯏꯔꯕꯗꯤ
ꯄꯥꯕꯣ ꯑꯩ ꯍꯣꯡꯖꯔꯔꯣꯏ ꯏꯄꯥꯒꯤ ꯁꯅꯥꯖꯥꯎꯕ ꯏꯆꯥꯒꯤ ꯑꯁꯦꯡꯕ ꯊꯃꯣꯏꯅ ꯃꯥꯏ ꯄꯥꯛꯂꯦꯅꯦꯍꯦ ꯏꯁꯣꯔꯅꯅꯦ ꯅꯪꯒꯤ ꯑꯋꯥꯕꯗꯨ ꯎꯕꯤꯗꯨꯅ ꯃꯥꯕꯨ ꯅꯐꯝꯗ ꯁꯤꯟꯅꯒꯦ ꯍꯥꯏꯔꯤꯅꯦ ꯃꯁꯤꯗꯕꯨ ꯅꯪꯅ ꯑꯃꯨꯛ ꯂꯠꯅꯒꯗꯧꯔꯤꯕ꯭ꯔꯥꯅ ꯇꯧꯔꯤꯁꯤꯕꯣ ꯑꯦ ꯄꯥꯕꯣ ꯀꯩꯅꯣ ꯍꯥꯏꯕꯤꯔꯤꯁꯤꯕꯣ ꯅꯨꯄꯤ ꯃꯆꯥꯗꯨꯅꯅꯦ ꯂꯨꯍꯣꯡꯕꯁꯤ ꯌꯥꯔꯦꯅꯦꯍꯦ ꯏꯕꯨꯡꯉꯣ ꯑꯁꯦꯡꯕꯩꯔꯣ ꯄꯥꯕꯣ ꯏꯄꯥꯅꯅꯦ ꯏꯆꯥꯒꯤꯅ ꯇꯧ ꯌꯦꯡꯒꯦ ꯍꯥꯏꯗꯅ ꯂꯛꯅꯕꯗꯅꯤ ꯌꯥꯔꯦ ꯂꯩꯃꯗꯣ ꯍꯧꯖꯤꯛꯇ ꯐꯣꯟ ꯇꯧꯔꯛꯑꯝꯃꯤ ꯂꯨꯍꯣꯡꯕꯁꯤ ꯌꯥꯔꯦ ꯍꯥꯏꯗꯅ ꯂꯨꯍꯣꯡꯕꯁꯤꯁꯨꯅꯦ ꯈꯔ ꯊꯨꯖꯤꯟꯅꯕ ꯍꯥꯏꯗꯅ ꯍꯌꯦꯡꯁꯦ ꯂꯥꯛꯑꯒꯦꯅ ꯍꯥꯏꯈ꯭ꯔꯦ ꯁꯅꯥꯖꯥꯎꯕ ꯍꯟꯗꯛꯇꯤ ꯈꯨꯝꯂꯛꯇ꯭ꯔꯦ ꯃꯃꯥꯏꯗꯨ ꯅꯣꯟꯊꯗꯨꯅ ꯂꯩꯈ꯭ꯔꯦ ꯔꯥꯖꯦꯟ ꯅꯣꯛꯐꯦꯠ ꯇꯧꯗꯨꯅ ꯍꯩ ꯍꯧꯖꯤꯛꯇꯤꯅꯦ ꯏꯟꯈꯠꯂꯛꯏꯕ ꯄꯥꯈꯪ ꯃꯆꯥꯗꯧꯅ ꯏꯀꯥꯏꯕ ꯌꯥꯕ ꯃꯇꯝ ꯅꯠꯇ꯭ꯔꯦꯀꯣ ꯀꯩ ꯀꯥꯟꯗꯕꯗ ꯌꯦꯡꯉꯣ ꯏꯄꯥꯒꯤ ꯁꯅꯥꯖꯥꯎꯕ ꯌꯨꯝ ꯀꯩꯒꯁꯦ ꯀꯔꯤ ꯀꯝꯗꯧꯅ ꯁꯦꯝꯖꯤꯟꯕ ꯍꯥꯏꯕꯗꯣ ꯋꯥꯈꯜ ꯊꯥꯗꯔꯣꯀꯣ ꯉꯁꯤꯗꯒꯤ ꯏꯄꯥ ꯊꯣꯛꯑꯦ ꯔꯥꯖꯦꯟ ꯑꯁꯤ ꯍꯥꯏꯔꯝꯗꯨꯅ ꯊꯣꯛꯈ꯭ꯔꯦ ꯁꯅꯥꯖꯥꯎꯕ ꯅꯪꯍꯧꯔꯔꯣꯏ ꯃꯇꯥꯒꯨꯝ ꯃꯥꯒꯤ ꯐꯣꯟꯗꯨ ꯂꯧꯊꯣꯛꯇꯨꯅ ꯈꯨꯁꯤꯗ ꯐꯣꯟ ꯇꯧꯏ ꯈꯨꯁꯤꯁꯨ ꯄꯟꯊꯗꯦ ꯑꯗꯨꯃꯛ ꯄꯥꯏꯔꯛꯂꯤ ꯑꯅꯤꯗꯨ ꯉꯁꯤꯗꯤ ꯏꯈꯣꯏ ꯀꯣꯏꯅꯕꯒꯨꯝ ꯇꯧꯏ ꯋꯥ ꯂꯥꯡ ꯑꯃꯠꯇ ꯉꯥꯡꯅꯗꯦ ꯌꯥꯔꯔꯣꯏ ꯈꯪꯂꯗꯨꯅ ꯁꯅꯥꯖꯥꯎꯕꯅ ꯍꯥꯏꯔꯛꯏ ꯅꯨꯃꯤꯗꯥꯡ ꯋꯥꯏꯔꯝꯕꯨꯗꯤ ꯑꯣꯏꯔꯦ ꯑꯗꯣ ꯉꯥꯏꯍꯥꯛꯈꯛ ꯊꯦꯡꯅꯁꯦ ꯍꯥꯏꯕꯕꯨ ꯑꯩꯈꯣꯏꯔꯣꯝꯗ ꯆꯠꯊꯣꯛꯄꯤꯔꯣ ꯑꯩ ꯈꯣꯡꯅꯥꯡꯗꯨꯗ ꯉꯥꯏꯖꯔꯝꯃꯒꯦ ꯑꯁꯤ ꯍꯥꯏꯔꯗꯨꯅ ꯐꯣꯟꯗꯨ ꯊꯝꯅꯈ꯭ꯔꯦ ꯁꯅꯥꯖꯥꯎꯕ ꯄꯟꯊꯗꯦ ꯃꯥꯒꯤ ꯒꯥꯔꯤꯗꯨ ꯊꯧꯗꯨꯅ ꯑꯗꯨꯃꯛ ꯂꯥꯛꯂꯤ ꯈꯨꯁꯤꯁꯨ ꯂꯩꯔꯤꯕ ꯐꯤꯕꯝ ꯑꯗꯨꯗ ꯈꯔ ꯈꯖꯤꯛ ꯁꯦꯝꯖꯤꯟꯗꯨꯅ ꯑꯗꯨꯃꯛ ꯊꯣꯛꯂꯛꯂꯤ ꯈꯨꯁꯤꯅ ꯍꯥꯟꯅ ꯉꯥꯏꯗꯨꯅ ꯂꯩꯔꯝꯂꯤ ꯁꯅꯥꯖꯥꯎꯕꯁꯨ ꯑꯗꯨꯃꯛ ꯌꯧꯁꯤꯜꯂꯛꯂꯕꯅꯤ ꯑꯅꯤꯗꯨ ꯅꯣꯛꯄꯇꯃꯛ ꯅꯣꯛꯅꯩ ꯋꯥ ꯂꯥꯡꯗꯤ ꯉꯥꯡꯅꯗꯦ ꯉꯥꯏꯍꯥꯛ ꯑꯗꯨꯝꯅ ꯂꯦꯞꯂꯕ ꯃꯇꯨꯡ ꯈꯨꯁꯤꯅ ꯎꯟꯅꯁꯦ ꯍꯥꯏꯔꯤꯁꯤꯕꯨ ꯀꯩꯅꯣꯅꯦ ꯑꯗꯨ ꯀꯨꯏꯅ ꯌꯥꯔꯛꯇ꯭ꯔꯒ ꯈꯪꯌꯥ ꯌꯥꯔꯛꯄꯁꯤꯗ ꯂꯨꯍꯣꯡꯕꯁꯦ ꯃꯃꯥꯡꯊꯛꯇꯁꯨ ꯑꯩꯗꯤ ꯂꯨꯍꯣꯡꯕꯁꯦ ꯌꯥꯗꯦ ꯍꯥꯏꯕꯗꯤ ꯍꯥꯏꯈꯤꯗꯦ ꯃꯇꯝ ꯂꯧꯈꯤꯒꯦ ꯍꯥꯏꯕ ꯈꯛꯇꯅꯤ ꯃꯇꯝꯗꯨꯗ ꯅꯪꯒꯤ ꯄꯨꯟꯁꯤ ꯂꯦꯞꯆꯔꯒꯦ ꯍꯥꯏꯅ ꯀꯝꯗꯧꯅ ꯋꯥꯁꯛꯀꯅꯤ ꯑꯩ ꯏꯁꯥꯅ ꯏꯁꯥꯒꯤ ꯐꯥꯎꯕ ꯂꯦꯞꯆꯒꯦ ꯍꯥꯏꯅ ꯋꯥꯁꯛꯄ ꯉꯝꯗ꯭ꯔꯤꯕ ꯃꯇꯝꯁꯤꯗ ꯑꯗꯨꯗ ꯅꯪꯁꯨ ꯑꯩꯕꯨ ꯆꯤꯡꯅꯔꯤꯕ꯭ꯔꯥ ꯆꯤꯡꯅꯕꯗꯤ ꯅꯠꯇꯦ ꯑꯗꯨꯕꯨ ꯀꯅꯥꯒꯨꯝꯕ ꯑꯃꯒꯤꯗꯃꯛ ꯅꯠꯇ꯭ꯔꯒꯅ ꯃꯍꯥꯛꯀꯤ ꯃꯃꯥꯡꯗ ꯀꯥꯏꯅ ꯈꯜꯂꯒ ꯇꯧꯔꯛꯄ ꯊꯧꯗꯣꯛ ꯑꯣꯏꯔꯝꯂꯗꯤ ꯍꯥꯏꯅ ꯁꯅꯥꯖꯥꯎꯕ ꯃꯤꯒꯤ ꯑꯣꯏꯅꯗꯤ ꯈꯪꯗꯦ ꯑꯗꯨꯕꯨ ꯑꯩꯒꯤꯗꯤ ꯊꯃꯣꯏ ꯁꯦꯡꯕ ꯃꯤꯁꯦ ꯌꯥꯝ ꯀꯜꯂꯛꯏ ꯑꯩ ꯏꯁꯥꯅ ꯏꯁꯥꯕꯨꯁꯨ ꯌꯥꯝ ꯀꯜꯂꯛꯆꯩ ꯑꯩ ꯅꯣꯡꯃꯇ ꯑꯣꯏꯗꯕ ꯇꯧꯈꯤꯅꯤꯡꯗꯦ ꯅꯪꯒꯤ ꯅꯀꯥꯗ ꯑꯗꯨꯅꯕꯨ ꯑꯁꯨꯛ ꯀꯨꯏꯕꯁꯦ ꯑꯩꯒꯤ ꯄꯨꯛꯅꯤꯡ ꯑꯣꯜꯂꯨ ꯌꯥꯗꯕꯅ ꯑꯩ ꯅꯪꯒꯤ ꯅꯐꯝꯗ ꯍꯣꯏ ꯍꯥꯏꯅ ꯍꯥꯏꯗꯣꯛꯄ ꯉꯝꯈꯤꯗꯕꯅꯤ ꯑꯗꯨꯕꯨ ꯑꯩꯒꯤ ꯄꯨꯛꯅꯤꯡꯁꯨ ꯇꯞꯅ ꯇꯞꯅ ꯍꯣꯡꯂꯛꯏ ꯅꯪꯕꯨ ꯅꯨꯡꯁꯤꯕ ꯐꯥꯎꯔꯛꯄꯒꯨꯝ ꯇꯧ ꯅꯍꯥꯛꯀ ꯑꯩꯒꯒꯤ ꯑꯅꯧꯕ ꯄꯨꯟꯁꯤ ꯑꯃ ꯍꯧꯁꯦ ꯍꯥꯏꯅ ꯍꯥꯏꯔꯒ ꯑꯩꯅ ꯑꯩꯒꯤ ꯊꯃꯣꯏꯗ ꯑꯔꯣꯟ ꯑꯊꯨꯞ ꯅꯥꯏꯒꯗꯕ ꯅꯠꯇꯦ ꯈꯨꯁꯤ ꯅꯪꯒꯤ ꯊꯃꯣꯏꯁꯨ ꯑꯩ ꯃꯁꯛ ꯈꯪꯉꯤꯗ ꯃꯇꯝ ꯑꯗꯨꯒꯤ ꯊꯃꯣꯏꯅꯤ ꯅꯍꯥꯛꯅ ꯈꯪꯈꯤꯕꯗꯨꯗꯤ ꯍꯧꯖꯤꯛꯀꯤ ꯊꯃꯣꯏꯁꯤꯗꯤ ꯅꯍꯥꯛꯄꯨ ꯈꯪꯂꯕ꯭ꯔꯅꯦ ꯃꯃꯥꯡꯊꯛꯀꯤ ꯊꯃꯣꯏ ꯍꯧꯖꯤꯛꯀꯤ ꯊꯃꯣꯏ ꯍꯥꯏꯕ ꯑꯃ ꯂꯩꯇꯦ ꯏꯁꯣꯔꯅ ꯑꯩꯈꯣꯏꯗ ꯑꯇꯩ ꯀꯌꯥꯠ ꯈꯨꯗꯤꯡꯒꯤꯗꯤ ꯑꯅꯤ ꯁꯨꯅ ꯄꯥꯟꯕꯤꯔꯝꯃꯤ ꯑꯗꯨꯕꯨ ꯊꯃꯣꯏꯁꯤꯗꯤ ꯑꯃꯈꯛꯇꯅꯤ ꯃꯁꯤꯗ ꯃꯤꯑꯣꯏ ꯑꯃꯒ ꯄꯨꯜꯂꯒ ꯖꯨꯔꯥ ꯁꯥꯒꯗꯕꯅꯤ ꯃꯤꯑꯣꯏ ꯑꯃꯗꯒꯤ ꯍꯦꯟꯅ ꯍꯥꯞꯄꯁꯨ ꯆꯟꯗꯦ ꯑꯗꯨꯅ ꯃꯃꯥꯡꯊꯛ ꯍꯧꯖꯤꯛ ꯍꯥꯏꯕ ꯑꯃ ꯊꯃꯣꯏꯗꯗꯤ ꯂꯩꯇꯦ ꯈꯨꯁꯤ ꯍꯧꯖꯤꯛꯁꯨ ꯅꯣꯛꯈꯤꯕ ꯃꯤꯅꯣꯛ ꯑꯗꯨ ꯃꯥꯡꯕ ꯀꯧꯕꯗꯤ ꯂꯩꯇꯦ ꯑꯗꯨꯃꯛ ꯅꯣꯛꯂꯗꯨꯅ ꯄꯥꯎꯈꯨꯝ ꯄꯤꯔꯛꯏ ꯁꯅꯥꯖꯥꯎꯕ ꯑꯩꯁꯨ ꯈꯪꯏ ꯊꯃꯣꯏꯁꯤꯗ ꯀꯅꯥꯒꯨꯝꯕ ꯃꯤꯁꯛ ꯑꯃꯗꯒꯤ ꯍꯦꯟꯅ ꯍꯥꯞꯄ ꯆꯟꯗꯦ ꯍꯥꯏꯕ ꯑꯗꯨꯕꯨ ꯅꯤꯡꯁꯤꯡꯕ ꯀꯧꯕ ꯀꯥꯈꯟ ꯃꯆꯥ ꯑꯃꯈꯛ ꯑꯩꯈꯣꯏ ꯃꯤꯑꯣꯏꯕꯒꯤ ꯄꯨꯟꯁꯤꯗ ꯂꯩꯔꯤꯕ ꯑꯁꯤꯗ ꯑꯩꯒꯤ ꯄꯨꯟꯁꯤꯗ ꯂꯩꯔꯤꯕ ꯃꯍꯥꯛ ꯈꯛꯇꯒꯤ ꯅꯤꯡꯁꯤꯡꯕ ꯃꯤ ꯊꯝꯒꯗꯕꯅꯤ ꯑꯩꯒꯤ ꯄꯨꯟꯁꯤꯗ ꯂꯩꯇ꯭ꯔꯕ ꯀꯅꯥꯒꯨꯝꯕ ꯃꯤꯁꯛ ꯑꯃꯒꯤꯗꯃꯛ ꯀꯥꯈꯟ ꯑꯗꯣ ꯁꯨꯝ ꯈꯥꯛꯇꯨꯅ ꯊꯝꯕꯗꯤ ꯏꯁꯥꯅ ꯏꯁꯥꯒꯤ ꯄꯨꯟꯁꯤꯒꯤ ꯃꯣꯡꯐꯝ ꯊꯤꯖꯕꯅꯤ ꯏꯁꯥꯅ ꯏꯁꯥꯕꯨ ꯑꯇꯃꯥꯘꯥꯠ ꯇꯧꯕꯒ ꯃꯥꯟꯅꯖꯔꯤ ꯃꯗꯨ ꯄꯨꯝꯕ ꯑꯩ ꯇꯧꯔꯨꯔꯦ ꯈꯨꯗꯤꯡꯃꯛ ꯑꯣꯏꯔꯔꯣꯏꯗꯕ ꯃꯪꯂꯥꯟ ꯉꯥꯛꯇꯅꯤ ꯑꯗꯨꯅ ꯃꯥꯒꯤ ꯅꯤꯡꯁꯤꯡ ꯈꯨꯗꯝ ꯈꯨꯗꯤꯡꯃꯛꯇꯤ ꯑꯩꯅ ꯑꯩꯒꯤ ꯏꯐꯝꯗꯒꯤ ꯃꯨꯊꯠꯈ꯭ꯔꯦ ꯑꯅꯧꯕ ꯐꯖꯕ ꯅꯤꯡꯁꯤꯡ ꯐꯨꯔꯥ ꯈꯛꯇꯃꯛ ꯁꯥꯔꯒ ꯂꯦꯞꯄꯤ ꯁꯅꯥꯖꯥꯎꯕ ꯋꯥ ꯉꯥꯡꯂꯤꯕ ꯈꯨꯁꯤꯗ
ꯃꯃꯤꯠ ꯀꯨꯞꯇꯅ ꯌꯦꯡꯖꯔꯤ ꯃꯤꯀꯨꯞ ꯑꯗꯨꯗ ꯅꯨꯡꯁꯤꯕꯁꯨ ꯈꯪꯍꯦꯟ ꯍꯦꯜꯂꯛꯄꯒꯨꯝ ꯇꯧꯏ ꯈꯨꯁꯤ ꯃꯈꯥ ꯇꯥꯔꯛꯏ ꯁꯅꯥꯖꯥꯎꯕ ꯅꯪꯒ ꯑꯅꯧꯕ ꯄꯨꯟꯁꯤ ꯍꯧꯕꯗ ꯅꯨꯡꯄꯥ ꯅꯥꯏꯅ ꯆꯠꯀꯦ ꯍꯥꯏꯅꯗꯤ ꯑꯩꯅ ꯈꯟꯈꯤꯗꯦ ꯈꯟꯁꯨ ꯈꯜꯂꯣꯏ ꯑꯁꯨꯝꯅ ꯑꯩꯒꯤ ꯑꯔꯣꯟꯕ ꯋꯥꯔꯤ ꯑꯁꯤꯗ ꯅꯪꯒꯤ ꯄꯥꯕꯨꯡꯕꯨ ꯃꯤꯇꯥꯡꯕ ꯑꯃꯒꯨꯝ ꯊꯝꯕꯗꯤ ꯑꯩ ꯄꯥꯝꯗꯦ ꯃꯍꯥꯛꯅ ꯈꯪꯕꯗꯤ ꯑꯩ ꯆꯦꯜꯂꯨꯔꯕꯅꯤ ꯃꯁꯤ ꯈꯛꯇꯅꯤ ꯑꯗꯨꯕꯨ ꯑꯩꯒꯤ ꯕꯤꯕꯣꯛ ꯅꯨꯡꯁꯤꯗ ꯂꯝꯂꯥꯟꯕ ꯑꯇꯣꯞꯄ ꯁꯥꯒꯩ ꯑꯃꯒꯤ ꯏꯇꯤ ꯂꯝꯃꯤ ꯍꯥꯏꯕꯗꯤ ꯈꯪꯈꯤꯕ ꯂꯩꯇꯦ ꯀꯔꯤꯒꯨꯝꯕ ꯈꯪꯈꯤꯕ ꯊꯣꯛꯂꯕꯗꯤ ꯂꯨꯍꯣꯡꯕꯁꯦ ꯀꯔꯤ ꯑꯣꯏꯅꯤ ꯈꯟꯕꯗ ꯑꯩ ꯆꯤꯡꯅꯕ ꯄꯣꯛꯇꯕꯁꯨ ꯅꯠꯇꯦ ꯑꯗꯨꯃꯛꯄꯨ ꯑꯩ ꯑꯁꯦꯡꯕꯗꯤ ꯍꯥꯏꯅꯤꯡꯉꯤ ꯐꯔꯦ ꯈꯨꯁꯤ ꯅꯪꯅ ꯑꯗꯨ ꯈꯥꯛꯅ ꯍꯥꯏꯅꯤꯡꯉꯕꯗꯤ ꯄꯥꯕꯨꯡꯗ ꯍꯥꯏꯔꯁꯤ ꯄꯥꯕꯨꯡꯒꯤ ꯋꯥꯔꯦꯞꯅ ꯃꯗꯨꯒꯤ ꯃꯇꯨꯡ ꯍꯣꯡꯈ꯭ꯔꯕꯁꯨ ꯑꯩꯒꯤ ꯋꯥꯔꯦꯞꯇꯤ ꯍꯣꯡꯕ ꯂꯩꯇꯦ ꯃꯁꯤꯃꯇꯪꯁꯨ ꯅꯪꯅ ꯈꯪꯕꯤꯌꯨ ꯈꯪꯖꯩ ꯑꯩ ꯑꯗꯨꯃꯛ ꯈꯪꯖꯩ ꯊꯦꯡꯖꯤꯜꯂꯦ ꯑꯗꯨꯗꯤ ꯅꯪꯁꯨ ꯆꯪꯅꯕ ꯇꯧꯔꯣ ꯑꯍꯣꯏ ꯅꯪꯁꯨ ꯆꯠꯈ꯭ꯔꯣꯀꯣ ꯑꯗꯨꯗꯤ ꯁꯅꯥꯖꯥꯎꯕꯁꯨ ꯆꯠꯈ꯭ꯔꯦ ꯈꯨꯁꯤꯁꯨ ꯆꯪꯈ꯭ꯔꯦ ꯃꯊꯪꯒꯤ ꯑꯌꯨꯛꯇꯨ ꯔꯥꯖꯦꯟ ꯉꯟꯇꯥꯅ ꯍꯦꯛꯇ ꯂꯥꯛꯂꯔꯦ ꯃꯥꯅ ꯂꯥꯛꯄꯒꯤ ꯂꯝꯕꯤꯗ ꯁꯅꯥꯒ ꯊꯦꯡꯅꯔꯝꯃꯤ ꯀꯝꯗꯧꯔꯤ ꯅꯨꯡꯉꯥꯏꯔꯤꯕ꯭ꯔꯣ ꯁꯅꯥ ꯍꯩꯃꯥ ꯇꯥꯃꯣ ꯅꯨꯡꯉꯥꯏꯔꯤ ꯍꯥꯏꯕ ꯇꯥꯔꯦꯗꯅ ꯀꯩꯗꯤ ꯎꯄꯥꯏ ꯂꯩ ꯀꯔꯤ ꯂꯩꯒꯦ ꯑꯌꯨꯛ ꯉꯟꯇꯥꯅ ꯍꯦꯛꯇ ꯂꯥꯛꯄꯤꯕꯁꯤꯕꯣ ꯍꯦꯔꯥ ꯑꯩꯈꯣꯏꯒꯤ ꯁꯅꯥꯖꯥꯎꯕꯗꯣ ꯂꯨꯍꯣꯡꯕꯤꯔꯒꯦꯅ ꯂꯦꯞꯄꯦ ꯑꯉꯥꯡ ꯃꯁꯦꯟꯁꯨ ꯌꯥꯅꯔꯦ ꯑꯗꯨꯅꯅꯦ ꯂꯨꯍꯣꯡꯕꯁꯦ ꯃꯇꯝ ꯂꯦꯞꯊꯣꯛꯑꯒꯦꯅ ꯂꯥꯛꯏꯕꯅꯤꯅꯦ ꯏꯍꯦ ꯏꯍꯦ ꯅꯨꯡꯉꯥꯏꯔꯦꯗ ꯇꯥꯕꯗ ꯅꯨꯄꯤ ꯃꯆꯥꯗꯨꯕꯨ ꯀꯅꯥꯅꯣꯅꯦ ꯑꯦ ꯅꯣꯏ ꯑꯩꯈꯣꯏꯅ ꯏꯈꯪꯗ ꯈꯪꯅꯔꯕ ꯃꯤꯅꯤꯗ ꯍꯥꯏꯔꯤꯁꯤꯕꯨ ꯇꯥꯃꯣ ꯍꯦꯔꯥ ꯁꯦꯔꯥꯝ ꯏꯃꯨꯡꯒꯤ ꯈꯨꯁꯤꯗꯣ ꯁꯤ ꯑꯣꯏꯔꯗꯤ ꯈꯪꯉꯝꯃꯅꯤꯗ ꯁꯅꯥ ꯉꯁꯥꯏꯅ ꯈꯪꯂꯕꯅꯤ ꯑꯗꯨꯕꯨ ꯃꯥꯅ ꯈꯪꯗꯕ ꯁꯥꯗꯨꯅ ꯍꯥꯏꯔꯛꯇꯕꯅꯤ ꯍꯧꯖꯤꯛꯇꯗ ꯑꯉꯛꯄ ꯁꯛꯐꯝ ꯑꯃ ꯎꯠꯂꯗꯨꯅ ꯍꯥꯏꯔꯛꯏ ꯀꯔꯤꯅꯣꯅꯦ ꯇꯥꯗ ꯍꯥꯏꯕꯤꯔꯤꯁꯤꯕꯨ ꯏꯆꯥ ꯅꯨꯄꯥꯅꯅꯦ ꯄꯥꯝꯃꯦꯌꯦ ꯀꯩꯗꯧꯅꯤ ꯑꯩꯒ ꯅꯠꯇꯦ ꯂꯩꯃꯤꯟꯅꯗꯣꯏꯗꯣ ꯑꯉꯥꯡꯁꯤꯡ ꯌꯥꯅꯔꯗꯤ ꯌꯥꯔꯦ ꯍꯥꯏꯗꯅꯅꯦ ꯆꯍꯤ ꯀꯌꯥꯗꯤ ꯁꯨꯔꯦ ꯉꯥꯏꯔꯛꯏꯕꯁꯦ ꯃꯊꯪꯗꯤ ꯇꯧꯔꯁꯤ ꯍꯣꯡꯉꯁꯤ ꯍꯥꯏꯅ ꯍꯥꯏꯅ ꯍꯟꯗꯛꯇꯤꯅꯦ ꯍꯣꯡꯗꯧꯔꯤꯍꯦ ꯇꯥꯗ ꯆꯦꯜꯂꯨꯔꯕ ꯔꯥꯖꯦꯟ ꯁꯅꯥꯅ ꯂꯣꯏꯗ꯭ꯔꯤꯉꯩ ꯃꯔꯛ ꯊꯠꯂꯛꯏ ꯑꯗꯨꯕꯨ ꯆꯦꯟꯕ ꯍꯥꯏꯕ ꯌꯥꯕ꯭ꯔꯥꯗꯣ ꯁꯅꯥ ꯑꯍꯤꯡ ꯑꯃ ꯂꯦꯟꯗꯅ ꯂꯩꯈꯤꯕꯁꯨ ꯅꯠꯇꯦ ꯂꯩꯔꯝꯕ ꯊꯣꯛꯑꯕꯁꯨ ꯀꯩꯁꯨ ꯀꯥꯏꯗꯦꯗ ꯂꯩꯁꯥꯕꯤꯗꯤ ꯊꯝꯕꯨ ꯊꯝꯈ꯭ꯔꯣ ꯏꯟꯈꯠꯂꯛꯏꯕ ꯍꯧꯖꯤꯛꯀꯥꯟꯒꯤ ꯃꯧ ꯅꯍꯥꯁꯤꯡ ꯑꯁꯤꯅꯅꯦ ꯃꯁꯥꯒꯤ ꯄꯨꯛꯅꯤꯡ ꯋꯥꯈꯜ ꯋꯥꯔꯛꯄ ꯉꯝꯗꯗꯅ ꯃꯄꯨꯔꯣꯏꯕ ꯂꯩꯅ ꯂꯩꯅ ꯑꯇꯣꯞꯄꯒ ꯃꯔꯤ ꯂꯩꯔꯤꯕ ꯅꯨꯄꯤꯗ ꯅꯠꯇꯦ ꯅꯨꯄꯥꯁꯨ ꯃꯉꯥꯏꯅꯦ ꯑꯗꯨꯕꯨ ꯑꯩꯅ ꯏꯃꯧ ꯑꯣꯏꯒꯦ ꯍꯥꯏꯔꯤꯕꯁꯤꯗꯤ ꯄꯨꯛꯆꯦꯜ ꯂꯦꯞꯄꯤꯅꯤ ꯊꯃꯣꯏ ꯁꯦꯡꯉꯤꯅꯦ ꯆꯔꯛ ꯆꯍꯤꯡꯅꯕ ꯄꯨꯟꯁꯤꯗ ꯂꯩꯔꯤꯉꯩ ꯃꯁꯥꯒꯤ ꯑꯣꯏꯖꯕ ꯊꯤꯗꯅ ꯏꯆꯥ ꯅꯨꯄꯥꯅ ꯍꯥꯏꯔꯨꯕꯗꯅꯦ ꯌꯥꯗꯦ ꯃꯥꯒꯤ ꯃꯁꯥꯗꯒꯤ ꯈꯨꯗꯤꯡꯃꯛ ꯀꯥꯎꯊꯣꯛꯈ꯭ꯔꯕ ꯃꯇꯨꯡ ꯃꯥ ꯉꯁꯤꯗꯤ ꯂꯦꯞꯄꯤꯗꯅ ꯏꯁ ꯇꯥꯃꯣ ꯑꯣꯏꯖꯕ ꯊꯤꯗꯕ ꯀꯥꯏꯗꯤ ꯍꯥꯏꯕꯤ ꯂꯥꯛꯄꯤꯅꯨꯀꯣ ꯃꯣꯏꯒꯤꯅꯦ ꯃꯃꯥ ꯃꯆꯥꯃꯨꯛ ꯑꯣꯏꯖꯕ ꯊꯤꯕꯗꯤꯅꯦ ꯂꯩꯇꯕꯅꯤꯀꯣ ꯁꯅꯥ ꯑꯣꯏꯖꯕ ꯊꯤꯗꯕꯕꯨ ꯀꯅꯥ ꯂꯩꯒꯦ ꯇꯥꯏꯕꯪꯄꯥꯜ ꯑꯁꯤꯗ ꯅꯪꯁꯨ ꯊꯤꯔꯤ ꯑꯩꯁꯨ ꯊꯤꯔꯤ ꯃꯈꯣꯏꯁꯨ ꯊꯤꯔꯤ ꯊꯤꯁꯅꯨ ꯀꯩꯅꯣ ꯀꯩꯁꯨ ꯀꯥꯏꯗꯦ ꯏꯁ ꯁꯣꯝꯗꯤ ꯍꯩꯖꯤꯠ ꯍꯩꯒꯥꯏꯒꯥꯏꯁꯦ ꯏꯃꯧꯒ ꯌꯥꯝ ꯑꯣꯏꯅꯤꯡꯂꯤꯕ ꯑꯣꯏꯔꯦ ꯇꯥꯃꯣꯅ ꯌꯥꯝ ꯁꯦꯡꯉꯤ ꯈꯜꯂꯤꯕ ꯅꯨꯄꯤꯗꯣ ꯑꯩꯒꯤ ꯏꯆꯥꯒꯤ ꯏꯅꯥꯎ ꯄꯨꯔꯝꯂꯕꯤꯅꯤ ꯑꯉꯥꯡꯗꯣ ꯃꯥꯡꯍꯟꯈ꯭ꯔꯒꯅꯦ ꯍꯧꯖꯤꯛꯅ ꯂꯩꯁꯥꯕꯤ ꯁꯥꯗꯅ ꯂꯩꯔꯤꯕ ꯑꯁꯤꯅꯤ ꯁꯅꯥ ꯀꯔꯤꯅꯣ ꯅꯪꯅ ꯍꯥꯏꯔꯤꯕꯁꯤꯕꯣ ꯃꯥꯅꯦ ꯃꯥꯅꯦ ꯑꯩꯅ ꯍꯥꯏꯔꯤꯁꯦ ꯃꯃꯥ ꯃꯆꯥꯅ ꯂꯣꯟꯅ ꯋꯥꯔꯤ ꯁꯥꯕꯗꯒꯤꯅꯦ ꯇꯥꯍꯧꯕ ꯑꯣꯏꯔ ꯃꯥꯜꯂꯦ ꯃꯣꯏꯒꯤ ꯃꯃꯧ ꯅꯨꯄꯤꯗꯨꯅ ꯑꯗꯨꯗꯒꯤꯗꯤ ꯃꯧꯗꯨꯁꯨꯅꯦ ꯇꯣꯉꯥꯟꯅ ꯄꯤꯖꯈ꯭ꯔꯦꯗꯅ ꯍꯧꯖꯤꯛꯅ ꯃꯌꯥꯝ ꯂꯣꯏꯅ ꯈꯪꯅꯔꯛꯄ ꯇꯥꯔꯦ ꯍꯥꯏꯗꯅ ꯂꯨꯍꯣꯡꯅꯕ ꯁꯤꯜꯂꯤꯕ ꯑꯁꯤꯅꯤ ꯁꯅꯥ ꯅꯪꯅ ꯍꯥꯏꯔꯛꯄꯁꯦ ꯌꯥꯝ ꯅꯨꯡꯉꯥꯏꯔꯦꯍꯦ ꯑꯗꯨꯕꯨꯅꯦ ꯁꯥꯟꯅꯈꯤꯕ ꯂꯨꯍꯣꯡꯕꯒꯤ ꯋꯥꯔꯤꯁꯦ ꯃꯁꯤꯒꯤ ꯃꯇꯝ ꯑꯃꯨꯛꯇꯗꯤ ꯂꯦꯞꯄꯨꯈꯤꯒꯦ ꯑꯗꯨꯒꯅꯦ ꯅꯨꯡꯉꯥꯏꯕ ꯄꯥꯎ ꯑꯣꯏꯔꯒꯅ ꯅꯣꯏꯗ ꯆꯪꯉꯛꯀꯦꯀꯣ ꯀꯨꯏꯔꯦ ꯂꯥꯛꯈꯤꯗꯕꯒꯁꯨ ꯅꯆꯥ ꯏꯆꯥ ꯂꯥꯞꯅꯈꯤꯕꯗꯒꯤ ꯔꯥꯖꯦꯟ ꯑꯁꯤ ꯍꯥꯏꯔꯝꯗꯨꯅ ꯆꯪꯈꯤ ꯁꯅꯥ ꯃꯆꯤꯟꯗ ꯁꯣꯜꯂꯤ ꯏꯁ ꯃꯤꯒꯁꯨ ꯎꯁꯤꯠꯇ ꯁꯥꯔꯤꯅꯦ ꯇꯧꯖ ꯁꯥꯔꯤꯁꯦ ꯁꯅꯥꯗꯨ ꯑꯁꯤ ꯍꯥꯏꯔꯒ ꯑꯣꯟꯊꯣꯔꯛꯄꯗ ꯂꯩꯃ ꯂꯦꯞꯇꯨꯅ ꯂꯩꯔꯝꯕꯗꯨꯗ ꯃꯁꯥꯗꯨ ꯈꯧꯇꯛ ꯆꯥꯏ ꯈꯪꯍꯧꯗꯦ ꯂꯩꯃꯅ ꯁꯅꯥꯒꯤ ꯃꯁꯝ ꯑꯗꯨ ꯂꯥꯛꯇꯨꯅ ꯆꯤꯡꯂꯒ ꯁꯅꯥꯒꯤ ꯃꯌꯨꯝ ꯇꯝꯅ ꯄꯨꯔꯛꯄꯗꯨ
이스 그리노네 아요요 행자비 타도네 낭보 해봐 타도 하이바니 아요요요 아요 마이시네 까리노 떠오리시보 타도네 타도네 낭보 삼가시 로이나 탓바다리네 해보 타도네 레이마 까리노네 낭보 ngaubo 레이마 ඛꯪ타 타도레이 사나도 둘라시봉 아두다 읍두나 투이 adubu saina khangdrabagum phuk hogatuna leimagi manakta lai masamdu phoigi haina thangalakpada leimana phaduna thami aduga hairei sana nang se phana phabadi manba adubu ne manbu malabadi natrabani haibagi satnabi amasu marei haibado ai khangjare is ha asengba sumba haibase sauning bro tumi leyo taningde kanagi asengba sumbono ha kanagi asengbono kanagi asumbono haibnida ho nasa nupigi ne nasa nupigi sana noina matamduda isa nupi se pamdyam na pamkhiba adubu pamdaba saraga lekhibado haujikta da kalakpa pokpra ha chak sum thilibasibu karigino ha nangi na yumsida nongmata ina laktuna bisar tawrarabra is aina dike tawkhrage ayu angan baduma launabagi khonjel tabaduda Malayaga abisikil suthulei leiramliba misak adubada masadu machi lengda mangon machi aduda phamli hai sana khangdabaga dine sala kan nating leina tawkhrabadi tawkhre hain haibatam karigi khangoi ha aina karigi khangoi doino nangna ne ipang pangba imoududa manamagi matangda yum inkholgi matangda insinbado nanggumba namauga sanadabi manbro isibo is hahayo mani mamau sanabagi oidoiro tongan naga hai haibige tazo isa layeng badane dos hanthaba hidak thabada anabado phatrabadine maya kan batari aigi isadana isadawna uba migi masadana isana tadonu tawba madugumba nupido natte koi khoidi nangina mau yana rise hana yan anaba hotnako noigina chahi suraba mau oibagine nungda siknaba aigi imauduna ne angang oibagi aduk tawribani ibungo namasi ngawre ko makoksidane afaba wakhal amatta khanba ngamdre khara leiradi mi hatke kaisu hairakpa yai aduna ne ngallingai sida layeng asi haiduna sanada mo onsinduna hairei makhudom bigadu singladuna karigumba ngasigi makha tapadane aigi mungdana khuto hek thingsilaba thingzila ibana khuto kaktuna ne thongal de yan gadabani masimadi nang khangu ko sana taraina slogan leima ikhoidi haidoki bawase ngakna satli nang masikhang leima asi hairamduna mafi kalamduna thokre malayana namana sana khoi anigi damak khanbibada ikaibana loire da idi mina nongmata tawrati noina da horubani sina takpadi nakhoi animakse chak manabagi natro malaya asi hairamduna changki sanana yengune he mangak ase kaya da haigalino yengo base ima kaya hainarubagino ho moigi phanaba tawbirubagini adugane moi masen amatta oikiba ima yare migi phanabaga amatta tawbirunu imana aigi damakta phanaba tawbikiba khudingmakto yumban bagi punsida afaba oidri miga thoine yengsinbirunu abhijit asi hairamduna changkre sanaso mathanta prok saktuna lehawi leimasu mayumda changlakli shyamna hai mama nangi du bon thokna kuikreda oi khoigi sangom lawna phamdo ngasidi ngan tan hek loirame magi thangnabadagi lawgadabasune sangomdo afaba matta udraba adudane khara chatlaga thira aba adunani rajen nokladuna ai khoidi saga thakpa loina loireda isa nupi ehe nate imhauna londana hauna thakto e hare ne ta da adudia ado kuthi di paibirakpa natro paire ai dine sumlei ja haurage ibe ma dum yengbiruro awangi tombiga sasi haidana ne aina ngarang na haikrabane aine ibe magi kuthi do amukta laukthokcharuki leima imungda sangki aduga masagi kuthi do paiduna thoklai pau nungaiba puraga laksage ko tada syamna mama nang busagado irena thaaga satpa yadro ho chahabu karino ko na tha asuya ima hayune kaidhaurage
ꯄꯥꯕꯨꯡ ꯅꯁꯥꯒꯤ ꯋꯥꯁꯦ ꯇꯥꯔꯒ ꯄꯥꯕꯨꯡꯒꯤ ꯄꯨꯛꯅꯤꯡ ꯍꯣꯡꯈꯤꯕꯗꯤ ꯑꯩ ꯈꯪꯗ꯭ꯔꯦ ꯑꯗꯨꯕꯨ ꯑꯩꯒꯤ ꯍꯥꯏꯐꯝ ꯊꯣꯛꯄ ꯑꯃꯈꯛꯇꯤ ꯍꯥꯏꯖꯒꯦ ꯁꯅꯥꯖꯥꯎꯕꯒꯤ ꯃꯀꯥꯗꯁꯨ ꯑꯩ ꯃꯤꯅꯝꯗ꯭ꯔꯤ ꯑꯗꯨꯅ ꯄꯥꯕꯨꯡꯒꯤ ꯃꯐꯝꯗꯁꯨ ꯑꯣꯏꯗꯕ ꯑꯁꯤꯅ ꯃꯔꯨꯝꯗ ꯂꯨꯝꯗꯨꯅ ꯄꯥꯕꯨꯡꯒꯤ ꯑꯅꯧꯕ ꯑꯁꯥ ꯑꯣꯏꯍꯟꯈꯤꯕꯗꯨꯗꯤ ꯅꯁꯥ ꯄꯥꯝꯖꯗꯦ ꯄꯥꯕꯨꯡꯅ ꯈꯨꯗꯤꯡꯃꯛ ꯈꯪꯂꯒ ꯍꯔꯥꯎ ꯍꯔꯥꯎꯅ ꯅꯁꯥꯕꯨ ꯌꯨꯝ ꯑꯗꯨꯒꯤ ꯃꯧ ꯑꯣꯏꯅ ꯂꯧꯁꯤꯟꯕꯤꯕꯗꯣ ꯑꯩ ꯄꯥꯝꯃꯤ ꯄꯥꯕꯨꯡ ꯏꯕꯦꯝꯃ ꯏꯆꯥꯒꯤ ꯄꯨꯛꯆꯦꯜ ꯏꯄꯥꯅ ꯈꯪꯉꯤꯅꯦꯍꯦ ꯄꯨꯛꯆꯦꯜ ꯑꯗꯨꯒꯤꯗꯃꯛꯇꯅꯤ ꯏꯄꯥꯅ ꯉꯁꯤꯁꯨ ꯍꯔꯥꯎ ꯍꯔꯥꯎꯅ ꯂꯥꯛꯂꯤꯕ ꯃꯃꯥꯡ ꯊꯛꯇ ꯋꯥꯔꯤ ꯄꯨꯝꯕ ꯅꯪꯒꯤ ꯏꯃꯥꯅ ꯂꯤꯈ꯭ꯔꯦ ꯉꯔꯥꯡꯁꯨ ꯅꯪꯒ ꯎꯅꯔꯨꯏ ꯍꯥꯏꯗꯨꯅ ꯍꯜꯂꯛꯄꯗ ꯏꯆꯥ ꯅꯨꯄꯥꯅ ꯋꯥꯔꯤ ꯄꯨꯝꯕ ꯂꯤꯔꯦ ꯉꯁꯤꯁꯨ ꯏꯆꯥꯅ ꯅꯄꯥ ꯑꯩꯕꯨ ꯃꯤꯅꯝꯕ ꯄꯥꯝꯗ꯭ꯔꯗꯨꯅ ꯑꯁꯦꯡꯕ ꯍꯥꯏꯒꯦ ꯇꯧꯔꯤꯕꯗꯣ ꯐꯩ ꯃꯗꯨꯒꯤ ꯊꯧꯅꯥꯗꯨ ꯆꯪꯉꯤꯀꯣ ꯌꯥꯔꯦ ꯌꯥꯔꯦ ꯈꯨꯁꯤꯗꯨ ꯔꯥꯖꯦꯟꯒꯤ ꯋꯥꯍꯩ ꯑꯗꯨꯗ ꯃꯄꯤ ꯁꯤꯟꯊꯔꯛꯏ ꯃꯃꯥꯗꯁꯨ ꯅꯨꯡꯁꯤꯅ ꯌꯦꯡꯖꯔꯛꯏ ꯂꯩꯃꯅ ꯗꯥꯗꯥ ꯉꯥꯏꯍꯥꯛ ꯂꯩꯕꯤꯔꯝꯃꯨꯀꯣ ꯑꯗꯨꯗꯤ ꯑꯩ ꯑꯃꯨꯛꯇ ꯆꯠꯆꯔꯨꯈꯤꯒꯦ ꯂꯩꯃ ꯑꯁꯤ ꯍꯥꯏꯔꯝꯗꯨꯅ ꯊꯣꯛꯈ꯭ꯔꯦ ꯈꯨꯁꯤꯁꯨ ꯆꯪꯈ꯭ꯔꯦ ꯔꯥꯖꯦꯅ ꯁ꯭ꯌꯥꯝ ꯑꯉꯥꯡꯁꯤꯡꯗꯤ ꯎꯗꯦꯅ ꯉꯥꯟꯕꯗꯤ ꯇ꯭ꯌꯨꯁꯟ ꯆꯠꯈꯤ ꯃꯧꯕꯨꯗꯤ ꯑꯏꯪ ꯑꯁꯥ ꯑꯣꯟꯅꯕꯁꯤꯗꯅꯦ ꯃꯁꯥꯗꯣ ꯈꯔ ꯅꯨꯡꯉꯥꯏꯇꯦ ꯍꯥꯏꯅ ꯂꯩꯕꯅꯤ ꯏꯍꯦ ꯏꯍꯦ ꯑꯣꯟꯊꯣꯛꯄꯅꯤꯗ ꯅꯥꯍꯟꯕ ꯌꯥꯗꯦꯀꯣ ꯈꯔ ꯆꯦꯛꯁꯤꯟꯅ ꯍꯦꯛ ꯌꯦꯡꯕꯤꯔꯣ ꯉꯥꯏꯍꯥꯛꯀꯤ ꯃꯇꯨꯡ ꯂꯩꯃꯁꯨ ꯌꯧꯔꯛꯂꯤ ꯂꯩꯃꯅ ꯗꯥꯗꯥ ꯌꯥꯝ ꯐꯅ ꯍꯥꯏꯕꯤꯔꯛꯏꯕꯨ ꯑꯉꯥꯡ ꯑꯅꯤꯁꯤꯁꯨꯅꯦ ꯑꯣꯟꯊꯣꯛꯅ ꯆꯥꯟꯅꯈ꯭ꯔꯦ ꯃꯇꯝꯒꯁꯦ 2-3 ꯊꯣꯛꯅ ꯍꯥꯏꯍꯜꯂꯛꯇ꯭ꯔꯕꯅꯤꯀோ ꯍꯤꯌꯥꯡꯒꯩꯒꯤ 5ꯅꯤ ꯄꯥꯟꯕ ꯅꯣꯕꯦꯝꯕꯔꯒꯤ ꯇꯥꯡ 6ꯁꯦ ꯁꯤꯗ ꯍꯦꯛꯇ ꯂꯧꯖꯔꯛꯑꯕꯅꯤ ꯁ꯭ꯌꯥꯝꯅ ꯑꯗꯨꯗꯤ ꯃꯇꯝꯁꯤ ꯌꯥꯝ ꯂꯩꯇ꯭ꯔꯦꯅꯦꯀꯣ ꯂꯩꯇ꯭ꯔꯦ ꯁ꯭ꯌꯥꯝ ꯂꯨꯍꯣꯡꯕꯒꯤ ꯂꯥꯡꯕ ꯍꯧꯕꯤꯔꯣꯀꯣ ꯑꯗꯨꯗꯤ ꯑꯩꯁꯨ ꯑꯃꯨꯛ ꯆꯠꯂꯨꯈꯤꯒꯦꯅꯦ ꯄꯥꯎꯁꯨ ꯅꯨꯡꯉꯥꯏꯔꯕꯅꯤꯅ ꯐꯅꯤ ꯗꯥꯗꯥ ꯊꯤꯟꯗꯣꯛꯆꯗ꯭ꯔꯦꯀꯣ ꯌꯥꯔꯦꯗ ꯋꯥꯔꯤ ꯑꯁꯨꯛ ꯅꯨꯡꯉꯥꯏꯔꯒꯕꯨ ꯀꯔꯤꯒꯤ ꯊꯤꯟꯗꯣꯛꯄꯅꯣ ꯑꯩ ꯊꯣꯛꯑꯦ